Nungsido harauna Tamo Kay lere Joysangi wahayduda nungsi kapningba khangma ngamdre Tamo Laibuk phabirayo Aidagi mana hele khana chakrabanina Karidi hairuni Nate Tamo Nati Ay hadagumami nati Ay tamo ba sa ina nungsi Ay tamo ka kainaba ngamoy Ay, chilo biti lo bunga moy. Ay na nang pananong siraso. Ay, nang bulo bunga moy. Nati, tamo. Adam na ibigan no. Nungsi dagi ngwanda kola mo hanataw ko no. Nungsi tamoy da sokle. Managi antarakpa dagi Joysa na mangonda nong mata maming kau kidri. Aduga nga si kaurakpasi hena tamoy do kairi. Si haigi haidana. Ay nangonda call tawagpani. Aduk tamoy kan ba? Ay nakan ba di? Nang naibulok siya mini kaluban ni. Ano ba nang di? Ay kaya sa iba kong tangay rabo ay rami. Kaya siya ay tabat hawdo adoki. Nang naibumir ay rabo. Nang gido. Ay manok si ba natin? Panaway din na so. Ay lukak jaba din nga mo'y. Awan-awan jaga no. Pare. Andudi ay thamake. Call to thamkri. Oh, ay nakaluba na. Nang naibulog san bini kaluba. Aduga nang na. Ay pili. Yang pili. Nang matamoy sila ng sirubay. Ay pili ka sini. Joysan maso pamungda nga taduna ning bakay ni kapjay. Majagi ahong mamatang do hing bangam traba mamapado nga sidi masagi kada sanglagtuna. Nanaw ngan ba mumay mamit ipom-pom na hiptuna layram badagi hawalay. Nanaw napayaman da ba daw gano? Napidaw na kapag alay do bagay gino. Sanatomba machabot himjinbiri. College daga khara satpa yadro nangbo. Khara su koi tholucho. Phamungsida sum sungjilaga leiba yabro. Ai kai. Ai ma. Siba mina tangnadaba thabaklo. Kaigi kai ni haigi. Migi maral huralu basunate. Aina huralu drasto. Miyam na ibu huran bani hainokre. Mapuduna saurle. Aibu phuge hairle. Miyam na ubudaso. Aibu tinsinarani. Isada kananano tinsilagadaba mama ay layringi. Sanadong baso mateng pangsili. Makoy na isabula na urabaso nang but hamoy siya na nusiba ay koy gimitadi isabula na udriba sidi. Baba, isa na sumungdo na kapto na layraga. Ima baba di karam na nungay kani. Masaningon na mapamlamdam thadok lamday. Mabuni nungsiduna kapamatamda mama mapana pukning thimjinriba adugum napamabu thimjinbiri. Thangzindagi noktuna nanaw homoya mali yengningdi ko nupina mapamlamdam thadoklan ni khanbagi kapnabada nang loina kapi leiri amadudi kaplamdang mande kabomoy madi karamba officer ga tanabana fani khalamgani kapagi matang basanglamon Thoido mangak nomduna. Adam adi soidre. Haina sangsilakduna phamung masjidda famkre. Aigi sabo asuk wahaliba napido mama tawge. Aigi sabo awaba piba. Taram thalung khangdan lehenba. Pumnamak kari suraitabi napi masaduna thogan bangaktani. Mamagi wahayduda nganba kaplambado saplepaga tingak yengli. Nongmata susara hendabay sana. Kayang kuire. Mayada sak maru ama phawa taraktrisi. Kayno mama adumai dawnugo film da tawba adamaina
ꯃꯋꯠꯄꯗꯣ ꯍꯩꯅꯗꯦꯀꯣ ꯆꯥꯒ ꯍꯩꯖꯤꯟꯕꯗꯣ ꯃꯀꯣꯛꯇ ꯍꯦꯟꯖꯥꯡꯒ ꯍꯩꯖꯤꯟꯕꯗꯣ ꯇꯧꯅꯨꯀꯣ ꯈꯔꯒ ꯄꯥꯝꯗ꯭ꯔꯤꯉꯩꯁꯤꯗ ꯃꯃꯥꯅ ꯑꯗꯨꯃꯥꯏꯅ ꯇꯧꯔꯗꯤ ꯅꯆꯥꯏꯁꯦ ꯍꯨꯃꯨꯛ ꯍꯥꯈ꯭ꯔꯅꯤ ꯅꯆꯥꯏꯒꯤ ꯑꯁꯨꯛ ꯐꯖꯈ꯭ꯔꯕ ꯃꯥꯏꯊꯣꯡꯁꯦ ꯃꯤꯆꯤꯅ ꯐꯥꯎ ꯌꯦꯡꯂꯛꯇꯧꯅꯗꯦ ꯏꯆꯥꯅ ꯑꯁꯨꯝꯅ ꯆꯥꯗ ꯊꯛꯇ ꯂꯩꯔꯒ ꯀꯔꯝꯕ ꯃꯃꯥ ꯑꯣꯏꯕꯤꯅꯅꯣ ꯈꯥꯡꯗꯨꯅ ꯂꯩꯒꯗꯕ ꯏꯆꯥꯗꯤ ꯃꯃꯥꯒꯤ ꯊꯋꯥꯏꯅꯤ ꯍꯣꯏꯕ ꯃꯃꯥ ꯑꯩ ꯆꯥꯛꯇꯨ ꯆꯥꯔꯒꯦ ꯑꯗꯣ ꯃꯧꯗꯨ ꯊꯤꯅꯗꯤ ꯇꯧꯅꯨꯀꯣ ꯇꯧꯔꯣꯏ ꯏꯆꯥ ꯆꯥꯛ ꯆꯥꯔꯒꯦ ꯍꯥꯏꯕ ꯅꯠꯇ꯭ꯔꯣ ꯃꯃꯥ ꯏꯆꯥꯒꯤ ꯆꯥꯛ ꯄꯨꯔꯛꯀꯦ ꯂꯩꯔꯝꯃꯨꯀꯣ ꯀꯨꯏꯔꯣꯏ ꯊꯕꯥꯗꯨ ꯇꯐꯤꯡ ꯇꯐꯤꯡ ꯆꯦꯟꯊꯣꯛꯈꯤ ꯎꯔꯦꯗꯅꯁꯦ ꯅꯪꯅ ꯆꯥꯛ ꯆꯥꯔꯅꯤ ꯍꯥꯏꯕꯗ ꯍꯔꯥꯎꯔꯤꯁꯦ ꯉꯥꯟꯕꯁꯨ ꯅꯐꯦꯠ ꯇꯧꯔꯛꯏ ꯅꯨꯄꯤ ꯑꯣꯠꯅꯤ ꯍꯥꯏꯔꯨꯕꯗꯒꯤ ꯆꯥꯛ ꯆꯥꯔꯒꯦꯒ ꯍꯥꯏꯔꯛꯏꯀꯣ ꯃꯤꯗꯤ ꯅꯍꯥꯟ ꯑꯗꯨ ꯀꯟꯅ ꯍꯥꯏꯕꯗ ꯌꯥꯗ꯭ꯔꯒ ꯉꯥꯟꯕꯁꯨ ꯉꯝꯅꯕ ꯈꯨꯝꯂꯛꯏ ꯑꯍꯣꯏ ꯑꯩꯈꯣꯏꯗꯤ ꯃꯃꯥꯅ ꯍꯥꯏꯔꯛꯄ ꯉꯥꯏꯖꯕ ꯑꯊꯤꯕꯤ ꯅꯪꯅ ꯆꯥꯛ ꯆꯥꯔꯁꯦ ꯍꯥꯏꯔꯒ ꯀꯃꯥꯏ ꯂꯥꯛꯇꯣꯏꯅꯣ ꯑꯩꯗꯤ ꯑꯝꯇ ꯈꯪꯗꯦꯀꯣ ꯉꯥꯟꯕ ꯃꯄꯥꯗ ꯑꯣꯟꯁꯤꯟꯗꯨꯅ ꯕꯕꯥ ꯏꯆꯦꯁꯦ ꯁꯨꯝ ꯈꯟꯅꯕ ꯍꯧꯔꯛꯏ ꯃꯤ ꯆꯥꯛ ꯂꯥꯝꯃꯀꯥꯟꯁꯤꯗ ꯆꯦꯆꯦ ꯑꯉꯥꯡꯗ ꯈꯟꯅꯕ ꯌꯥꯝ ꯍꯧꯔꯅꯨ ꯆꯠꯂꯣ ꯅꯪꯒꯤ ꯀꯥꯗ ꯃꯆꯥꯅꯨꯄꯥꯁꯦ ꯁꯣꯛꯄ ꯌꯥꯕ ꯅꯠꯇꯦ ꯉꯥꯟꯕ ꯅꯣꯛꯇꯨꯅ ꯃꯆꯦꯗ ꯃꯤꯁꯤ ꯈꯠꯆꯤꯜꯂꯛꯏ ꯏꯆꯦ ꯍꯧꯈꯣꯗꯨꯅ ꯑꯩꯉꯣꯟꯗ ꯅꯤꯡꯊꯧ ꯑꯩꯉꯣꯟꯗ ꯍꯧꯔꯗꯤ ꯑꯍꯥꯎ ꯑꯍꯥꯎꯕ ꯌꯥꯝ ꯆꯥꯅꯤ ꯊꯣꯏꯁꯨ ꯂꯥꯝꯗꯨꯅ ꯃꯧꯄ꯭ꯋꯥꯒꯤ ꯂꯨꯈꯝꯗ ꯄꯥꯛ ꯊꯥꯖꯤꯜꯂꯝꯃꯤ ꯁꯤꯅ ꯑꯩꯅ ꯉꯝꯕ ꯑꯗꯨ ꯍꯥꯏꯔꯝꯗꯨꯅ ꯆꯦꯟꯈꯤ ꯃꯃꯥꯏꯕꯦꯝꯃ ꯊꯕꯥꯁꯨ ꯃꯅꯤꯡꯗ ꯌꯦꯡꯗꯨꯅ ꯆꯪꯂꯛꯏ ꯃꯆꯤꯟꯗꯨꯁꯨ ꯍꯥꯏꯔꯤ ꯀꯔꯤꯅꯣꯅꯦ ꯃꯁꯤꯒꯤ ꯖꯀꯄꯤꯌꯥꯡꯁꯤꯅ ꯆꯦꯟꯈ꯭ꯔꯤꯁꯤꯅ ꯏꯃꯥ ꯏꯕꯦꯝꯃ ꯃꯁꯤꯅ ꯈꯠꯄꯁꯦ ꯀꯩꯗ ꯍꯪꯉꯨꯅꯤ ꯁꯦꯁꯦ ꯅꯅꯥꯎ ꯆꯥꯛꯁꯤ ꯆꯥꯊꯣꯛ ꯉꯥꯟꯕꯁꯨ ꯃꯃꯥꯅ ꯄꯨꯔꯛꯂꯤꯕ ꯆꯥꯛꯇꯨ ꯆꯥꯊꯣꯛꯂꯤ ꯃꯇꯝꯅ ꯁꯨꯝ ꯍꯧꯈꯤꯕꯅ ꯅꯨꯡꯁꯤ ꯑꯃꯗꯤ ꯉꯥꯟꯕꯒꯤ ꯂꯨꯍꯣꯡꯕꯒꯤ ꯃꯇꯝꯁꯨ ꯂꯦꯞꯅꯔꯦ ꯅꯨꯡꯁꯤꯁꯨ ꯎꯄꯥꯏ ꯂꯩꯇ ꯂꯨꯍꯣꯡꯕꯗ ꯇꯥꯔꯤ ꯂꯨꯍꯣꯡꯒꯗꯧꯔꯤꯕ ꯕꯣꯔꯀꯩꯅ ꯑꯅꯤꯗꯣ ꯋꯥꯔꯤ ꯅꯣꯡꯃꯇ ꯁꯥꯟꯅꯗꯦ ꯑꯋꯥꯠ ꯑꯄꯥ ꯍꯪꯅꯗꯦ ꯅꯨꯄꯥ ꯃꯥꯅ ꯍꯪꯂꯒꯦ ꯈꯟꯕ ꯅꯠꯇꯦ ꯀꯣꯜ ꯇꯧꯖꯩ ꯑꯗꯨꯕꯨ ꯄꯥꯏꯔꯛꯇ꯭ꯔꯕꯗ ꯎꯄꯥꯏ ꯂꯩꯖꯗꯕꯅꯤ ꯅꯨꯄꯥ ꯃꯥꯁꯨ ꯀꯅꯥꯗ ꯋꯥꯔꯧꯒꯅꯤ ꯋꯥꯔꯧꯐꯝ ꯈꯪꯗꯕꯅꯤ ꯔꯤꯆꯥꯔꯗꯀ ꯕꯦꯂꯤꯀꯥꯗꯣ ꯅꯨꯡꯁꯤꯒꯤ ꯊꯣꯡꯒꯥꯜꯗ ꯂꯦꯞꯂꯔꯦ ꯌꯥꯝ ꯂꯥꯛꯅꯤꯡꯗꯅ ꯂꯥꯛꯄ ꯅꯠꯇꯦ ꯆꯀ꯭ꯔꯤ ꯀꯟꯕ ꯅꯨꯄꯥꯗꯨꯒꯤ ꯁꯥꯔꯩꯗ ꯂꯥꯛꯂꯤꯕꯅꯤ ꯊꯣꯏꯕꯗ ꯗꯨꯀꯥꯟ ꯆꯠꯂꯨꯕ ꯃꯥꯜꯂꯦ ꯃꯈꯨꯠꯇ ꯆꯦꯈꯥꯎ ꯑꯃ ꯄꯥꯏꯔꯒ ꯂꯥꯛꯏ ꯕꯦꯔꯦꯛ ꯆꯪꯁꯤꯟꯗꯨꯅ ꯊꯣꯏꯕ ꯗꯨꯀꯥꯟ ꯆꯠꯂꯨꯏꯔꯣ ꯆꯠꯂꯨꯏꯅꯤ ꯔꯤꯆꯥꯔꯗꯅ ꯀꯩ ꯂꯩꯔꯤꯅꯣ ꯃꯤ ꯂꯥꯛꯄꯒꯤ ꯆꯤꯅꯤ ꯂꯩꯔꯤꯅꯤ ꯔꯤꯆꯥꯔꯗ ꯃꯈꯨꯠꯇ ꯄꯥꯏꯔꯛꯄ ꯄꯣꯂꯤꯊꯤꯟ ꯑꯃ ꯄꯤꯔꯛꯏ ꯁꯦ ꯁꯤ ꯂꯧꯁꯤꯜꯂꯣ ꯅꯣꯏ ꯏꯕꯥꯏ ꯃꯆꯥꯅ ꯄꯤꯔꯛꯄꯅꯤ ꯊꯣꯏꯕ ꯇꯞꯅ ꯂꯧꯗꯨꯅ ꯀꯣꯏꯅꯣ ꯁꯤꯕꯣ ꯑꯗꯨꯗꯤ ꯈꯪꯗꯦꯕꯣ ꯍꯣꯔꯦꯟ ꯌꯦꯡꯂꯣ ꯈꯪꯂꯤꯕꯅꯤ ꯀꯔꯤ ꯄꯣꯠꯅꯣ ꯍꯥꯏꯕꯗꯣ ꯑꯗꯨꯕꯨ ꯂꯧꯕ ꯌꯥꯔꯛꯂꯣꯏ ꯑꯃꯗꯤ ꯏꯀꯥꯏꯈꯤꯅꯤ ꯈꯜꯂꯒ ꯈꯪꯗꯦ ꯍꯥꯏꯔꯤꯕꯅꯤ ꯊꯣꯏꯕꯁꯨ ꯅꯣꯛꯐꯦꯠ ꯇꯧꯔꯝꯂꯒ ꯆꯪꯈ꯭ꯔꯤ ꯑꯅꯤꯗꯣ ꯁꯣꯔ ꯑꯃ ꯁꯥꯡꯅ ꯍꯣꯟꯗꯣꯛꯂꯕ ꯃꯇꯨꯡ ꯌꯦꯡꯅꯩ ꯕꯦꯂꯤꯛꯅ ꯑꯩꯈꯣꯏ ꯍꯨꯔꯥꯟꯕꯗꯨꯅ ꯑꯩꯈꯣꯏ ꯑꯅꯤꯁꯦ ꯁꯤꯎꯝꯅꯐꯝ ꯈꯪꯗꯅ ꯂꯣꯏꯍꯟꯕ ꯇꯥꯔꯦ ꯃꯥꯒꯤ ꯅꯨꯄꯤꯗꯨꯁꯨ ꯐꯨꯠꯅꯤꯡꯉꯦ ꯁꯩ ꯇꯧꯏꯕ ꯃꯥꯕꯨ ꯑꯁꯨꯛ ꯅꯨꯡꯁꯤꯔꯤꯕ ꯅꯨꯄꯥꯁꯤꯕꯨ ꯍꯟꯅ ꯌꯦꯡꯗꯕ ꯉꯝꯃꯤ ꯊꯤꯅ ꯉꯥꯡꯂꯁꯨ ꯅꯨꯡꯁꯤꯕꯤꯅ ꯉꯥꯡꯕꯅꯤ ꯍꯥꯏꯗꯅ ꯅꯣꯛꯃꯤ ꯂꯩꯕ ꯉꯝꯃꯤ ꯑꯩꯈꯣꯏ ꯅꯨꯄꯥꯗꯨꯁꯨ ꯑꯩꯅ ꯉꯛꯂꯤꯗꯤ ꯊꯥ ꯑꯍꯨꯝꯁꯤꯕꯨ ꯅꯣꯡꯃꯇ ꯐꯣꯟ ꯄꯥꯏꯔꯛꯄ ꯀꯧꯕ ꯂꯩꯇꯦ ꯊꯃꯣꯏꯒ ꯑꯝꯇ ꯄꯥꯟꯗꯕ ꯖꯥꯠꯂꯣ ꯃꯗꯨꯒꯤ ꯅꯨꯄꯤꯗꯨꯕꯨ ꯃꯥꯅ ꯀꯣꯏꯔꯤꯕ ꯅꯨꯄꯥꯗꯨꯅꯤ ꯁꯛꯇꯥꯗꯨꯒ ꯍꯨꯔꯥꯟꯕ ꯌꯥꯝ ꯃꯥꯜꯂꯦ ꯑꯩꯈꯣꯏ ꯃꯗꯨꯒꯤ ꯃꯑꯣꯡꯗꯨꯒ ꯃꯤꯒꯤꯗꯤ ꯂꯨꯍꯣꯡꯂ ꯃꯇꯨꯡ ꯅꯨꯄꯥꯅ ꯑꯣꯠꯂꯤ ꯑꯗꯣ ꯍꯟꯗꯛꯀꯤꯁꯤꯗꯤ ꯅꯨꯄꯤꯅ ꯑꯣꯠꯀꯗꯕ ꯃꯥꯟꯈ꯭ꯔꯦꯗ ꯀꯨꯏꯔꯒ ꯃꯥꯏꯅ ꯅꯨꯡꯁꯤꯅꯖꯔꯁꯅꯤ ꯊꯥꯖꯗꯦꯗ ꯑꯩꯗꯤ ꯃꯗꯨ ꯉꯥꯟꯕꯁꯦ ꯃꯁꯤ ꯅꯨꯄꯤꯁꯦ ꯅꯠꯇ꯭ꯔꯗꯤ ꯅꯨꯄꯤꯒ ꯑꯝꯇ ꯀꯣꯏꯌꯨ ꯌꯥꯕ ꯅꯠꯇꯦ ꯅꯨꯡꯁꯤꯗꯅ ꯇꯧꯔꯤꯅꯤꯅꯦ ꯃꯗꯣ ꯍꯣ ꯑꯗꯨꯗꯅꯤ ꯁꯣꯏꯔꯤꯁꯤ ꯅꯨꯡꯁꯤꯔꯤꯉꯩ ꯊꯃꯣꯏ ꯃꯆꯦꯠ ꯊꯣꯛꯅ ꯀꯥꯏꯕ ꯇꯥꯕꯅꯤ ꯏꯕꯥꯅꯤꯁꯤꯗ ꯀꯌꯥꯝ ꯀꯨꯏꯅ ꯂꯦꯞꯈꯤꯁꯦ ꯍꯥꯏꯅꯣ ꯑꯃꯨꯛ ꯆꯦꯟꯊꯣꯔꯛꯂꯒ ꯊꯥꯡ ꯆꯥꯕ ꯁꯣꯏꯗ꯭ꯔꯦ ꯎꯁꯤꯠꯇꯦ ꯍꯥꯏꯗꯅ ꯍꯣꯏꯅꯦ ꯆꯠꯍꯧꯔꯁꯤ ꯂꯥꯛꯑꯣ ꯊꯣꯏꯕꯅ ꯆꯪꯂꯛꯇꯨꯅ ꯃꯆꯦꯗ ꯈꯥꯎ ꯑꯗꯨ ꯄꯤꯔꯝꯃꯤ ꯅꯨꯡꯁꯤꯅ ꯏꯉꯛ ꯉꯛꯅ ꯍꯥꯡꯗꯣꯛꯇꯨꯅ ꯌꯦꯡꯕ ꯃꯇꯝꯗꯗꯤ ꯁꯤꯔꯥꯝ ꯑꯃ ꯑꯣꯏꯔꯝꯕ ꯑꯗꯨꯗ ꯁꯥꯎꯅꯤꯡꯂꯛꯂꯤ ꯇꯥꯏꯅꯐꯝ ꯈꯪꯗ ꯃꯅꯥꯎ ꯅꯨꯄꯥꯗ ꯇꯥꯏꯅꯩ ꯅꯥꯎ ꯇꯥꯗ꯭ꯔꯣ ꯅꯪ ꯁꯤꯗ ꯑꯝꯇ ꯂꯥꯎ
Thoibus and Mazina Laktana Korapada, Makana Sensili. Che Kedorage, Adukana Koridubo. No, see the sound of Pukawali. Sigan and a Pirapano. Mathomaran Kangana Wanda, Sigmo Pose, Kanana Loro Hage. Che Nahan, Ibai Machagala Kanagi Bemisa. Now the gaming door, I know Hydra. From the mother the gay, Towan Bangagdane. Mathomaran Kangana, now the Ganani Baiko Hage. Che Nang Jari, I know was sabotage Siaris in there. Siam to the Pitoko. Angang the Hapiam Sana, Kangaba. Angang the Angang in some layo. Masena Dukana, Lazaba singly put out to Nangang Ribado, Tabada, Ibiam has some select to Nangley. Carino Nebiam, Nang but up Nangang Biadro. No Sima Maido, Atapanaka down to the lake. Hai, Nangana said the Kedarude. Nadi, Nasina Susari Sibukagino. Ibai, Nadi, Ngan Bena, Sel Pirapo, Anduki. Hai, Kaino, Ibai Edwardako Biadro, Ngan the Heidi Kaino. Tapita Bidaba Masamalina, Parasupatrasto, Naseginupani. Aman high, Ibaiko. Aman high, Ibaiko. No Pilokitana from say, Engo the Darine. Tanner, no any tongue on Tanner. Toiba, Pedong another tokri. Masidi Mamma Masa Tokrabada, Nusi, Pond the Lok Tokunangan begin number to da, Gold Dosili. Pond the Senegalera Mali. Ring as a banang was anati, Satek the Bikali. Nangi Selsa, I pumps a day. Aduga ide, on Poyana Purapangama. Aduna, on Poyana Purapangam got the be a Matio. No winner with those Zarambana Pasti, me not Mankri. Tut Topa, Macon to da. Nakong the Gifondo, Tandu to Nagini. Why am I the Hinabagay? Danza Compibitaba. Joysan so Handak, Masayam Ngam Drabani. Adabu Canada so Kariso Haizade. Madam China Kangji. Tabak Mayam the Hot Nabada, Lepa Paul Ning Drabani. Masang Mazu Tokdre, Yam Hongli. Nasidi, Mapai Bungoning Tiamdo, Masagi Managda, Sangsilak to Nahanglari. Ibagi Bungo. Nang Bungo Sigi Tabak and Waligi. Baba, Amawale. Punke Agino. Marima Kagini Baba. Ipagi bungo. Ipa na sumiyag pada. Handak isagi haksang si kaya ngam na udi. Hospital sa luba na paroidro. Anabalo sunbayang padabani. Baba, kishu tawrida, yani. Handaki kahay na tabak yame. Adun na oiram kani. Nangi hanagi. Wado makata ba nangdi, Joy Jana. As, baba. Yariba, Aina Kangse, Akisha Dodi Nangi Kanbada, Baba Potapum Kangre. Equay Basima, Baba, Kishinusha Tibigano, Nasa, Sibia Banate, Asukali Baibu, Luxury, Zomning Tauga, Chintaraga Pubayari. Lansen Basusang Latuna, High Savanitamo, Hospital Hauda, Chaluyabani. Kashutam Dresso, Mongzabanate. Chatopos in a Henapai. Babana mi pai was so cognaba. Babana Hide was so Nang Tamosi Yadine. Bababo, young Wahali. Damo, Babana Ningasitang Tonghalasidana. Zoisan so Makoto Tapnanomi. Adutamo, Lushilo. I saw Gaisolo Tolaga, Makada Lemlagi, Quiranugo. Laolo. Babasu Toklamake. Joy Chan, Sor Amohondolaga, Pamlamadagi Hogotana Toli. Makangi, Doctor na kay Herkani Haiba. Masagi Anabani, Masana Kang Pamtoy, Karigi Kangloi. Ay si Tauri, Adodi, Sigi Pibam Leramni Haibado. Mapana Nungay Kanbana, Chatabani. Adabunga Sidi, Mapana Puning Pensa Naba Haiduna Lagli. Adabu Doctor Duna Hairpawa Haiduna. Mapana kari oini khanbada pukning leitadre. Taibang mapokta poglakpa miyoi pumba, masana yana siningba kana amata leiramloi. Asiba mahakpu kiba ngakdani. Masana masasi, asibagi khayata tagadaba kuidre khanglabada, Joysan mahaksu chatningdabani. Nungshiraba, mapa amadi manawbu thadoktuna.
ꯑꯗꯨꯕꯨ ꯆꯠꯅꯤꯡꯗꯦ ꯍꯥꯏꯗꯨꯅꯁꯨ ꯃꯇꯝ ꯃꯍꯥꯛꯅ ꯅꯛꯁꯤꯜꯂꯛꯂꯕꯗ ꯑꯩꯅ ꯃꯇꯝ ꯃꯥꯕꯨ ꯐꯥꯗꯨꯅ ꯊꯝꯕꯗꯤ ꯉꯝꯗꯦ꯫ ꯀꯌꯥꯝ ꯀꯨꯏꯔꯦ ꯅꯁꯥ ꯉꯝꯂꯛꯇꯕ? ꯖꯣꯏꯆꯥꯟ ꯃꯄꯥꯗ ꯍꯥꯏꯔꯞ ꯌꯦꯡꯂꯛꯏ, ꯑꯗꯨꯒ ꯗꯣꯛꯇꯔ ꯑꯗꯨꯗ ꯌꯦꯡꯂꯛꯇꯨꯅ ꯊꯥ 3 ꯍꯦꯜꯂꯦ꯫ ꯖꯣꯏꯆꯥꯟ, ꯉꯍꯥꯟꯅ ꯍꯦꯛ ꯅꯨꯡꯉꯥꯏꯔꯛꯇꯕꯒ ꯂꯥꯛꯄꯤꯔꯝꯂꯗꯤ꯫ ꯅꯤꯡꯊꯦꯝꯗ ꯄꯥꯈꯠꯅ ꯍꯥꯏꯕꯤꯔꯤꯁꯤꯕꯨ ꯗꯣꯛꯇꯔ, ꯁꯤꯒꯤ ꯑꯅꯥꯕꯁꯤꯗꯤ ꯌꯥꯔꯤꯈꯩ ꯈꯥꯡꯕꯁꯤ ꯌꯥꯝ ꯐꯠꯇꯦ꯫ ꯑꯩꯈꯣꯏꯅ ꯈꯥꯡꯂꯤꯈꯩ ꯐꯠꯇꯕ ꯍꯦꯜꯂꯤ꯫ ꯍꯦꯛ ꯅꯨꯡꯉꯥꯏꯔꯛꯇꯕꯗ ꯍꯥꯏꯔꯛꯀꯗꯕꯅꯤ꯫ ꯖꯣꯏꯆꯥꯟ, ꯅꯪꯁꯨ ꯈꯪꯂꯝꯒꯅꯤ ꯍꯥꯏꯅ ꯈꯜꯂꯤ, ꯑꯗꯨꯒ ꯑꯁꯨꯛ ꯀꯨꯏꯅ ꯂꯣꯠꯁꯤꯟꯗꯨꯅ ꯊꯝꯂꯤꯕ ꯀꯩꯒꯤꯅꯣ? ꯑꯩꯈꯣꯏꯅ ꯂꯥꯛꯑꯣ ꯍꯥꯏꯈꯤꯕ ꯃꯇꯝꯗꯨꯁꯨ ꯑꯗꯨꯝ ꯂꯥꯛꯈꯤꯗꯦ꯫ ꯅꯤꯡꯊꯦꯝꯗ ꯃꯤꯄꯥꯏꯅ ꯑꯗꯨꯗꯤ ꯗꯣꯛꯇꯔ, ꯍꯧꯖꯤꯛꯇꯤ ꯀꯦꯃꯣ ꯀꯥꯞꯄꯁꯤ꯫ ꯖꯣꯏꯆꯥꯟ ꯇꯞꯅ ꯃꯄꯥ ꯑꯃꯗꯤ ꯃꯅꯥꯎꯕꯨ ꯀꯣꯟꯁꯤꯟꯕꯤꯔꯛꯏ꯫ ꯂꯟꯆꯦꯟꯕ ꯃꯌꯥꯝꯕꯗ ꯅꯤꯡꯉꯝꯗ ꯌꯦꯡꯖꯔꯛꯏ꯫ ꯖꯣꯏꯆꯥꯟ ꯅꯣꯛꯃꯤ ꯅꯣꯛꯃꯤ ꯅꯤꯡꯕ ꯀꯥꯏꯅ ꯃꯉꯛ ꯍꯥꯏ, ꯑꯦꯗꯃꯤꯠ ꯇꯧꯔꯁꯦ ꯉꯁꯤꯗꯒꯤ꯫ ꯅꯤꯡꯊꯦꯝ ꯀꯞꯂꯤ ꯀꯞꯂꯤ ꯇꯧꯔꯛꯂꯤ꯫ ꯀꯔꯝꯕ ꯃꯄꯥꯅ ꯃꯆꯥꯕꯨ ꯃꯊꯥꯗꯒꯤ ꯁꯦꯠꯇꯨꯅ ꯄꯨꯈ꯭ꯔꯒꯦ ꯍꯥꯏꯔꯛꯂꯕꯗ ꯍꯔꯥꯎ ꯍꯔꯥꯎ ꯄꯤꯊꯣꯛꯀꯅꯤ? ꯃꯤꯠꯂꯨ ꯄꯤꯔꯥꯡ ꯏꯍꯧ ꯃꯆꯥꯗ ꯌꯦꯡꯖꯔꯛꯏ꯫ ꯀꯩꯅꯣ ꯕꯕꯥ, ꯀꯩꯁꯨ ꯇꯧꯔꯣꯏ, ꯁꯤ ꯈꯛꯀꯤꯕꯨ ꯑꯗꯨꯃꯥꯏꯅ ꯇꯧꯕ ꯍꯧꯅꯕ꯭ꯔꯣ? ꯀꯦꯃꯣ ꯀꯥꯞꯁꯤ ꯈꯛ ꯍꯥꯏꯕꯒꯤꯕꯨ ꯄꯤ ꯇꯥꯍꯟꯕ ꯍꯧꯅꯕ꯭ꯔꯣ? ꯑꯩꯁꯦ ꯃꯣꯏꯅ ꯁꯤꯔꯅꯤ ꯍꯥꯏꯕꯗꯤ ꯅꯠꯇꯦꯗꯅ꯫ ꯅꯤꯡꯊꯦꯝ ꯐꯨꯛ ꯍꯧꯒꯠꯈ꯭ꯔꯦ, ꯐꯝꯅꯤꯡꯗ꯭ꯔꯦ, ꯐꯝꯕ ꯉꯝꯗ꯭ꯔꯦ ꯃꯄꯥ ꯑꯣꯏꯕꯗꯣ꯫ ꯍꯣꯁꯄꯤꯇꯥꯜꯒꯤ ꯊꯥꯔꯤꯕ ꯕꯦꯟꯁꯇꯨꯗ ꯐꯝꯗꯨꯅ ꯅꯤꯡꯉꯝꯗ ꯀꯞꯂꯤ꯫ ꯂꯩꯍꯥꯎ, ꯅꯪꯅ ꯑꯩꯒꯤ ꯏꯐꯝꯗꯒꯤ ꯏꯆꯥ ꯐꯥꯎ ꯄꯨꯗꯨꯅ ꯆꯠꯂꯒꯦ ꯍꯥꯏꯔꯕ꯭ꯔꯣ? ꯅꯪꯅ ꯑꯩꯉꯣꯟꯗ ꯋꯥꯔꯧꯕꯁꯤ ꯏꯅꯥꯛꯇ ꯏꯆꯥ ꯐꯥꯎ ꯊꯝꯅꯤꯡꯗ꯭ꯔꯕꯣ? ꯏꯆꯥ ꯑꯅꯤꯁꯤ ꯈꯛꯇꯤ ꯏꯐꯝꯗꯩ ꯁꯦꯠꯇꯨꯅ ꯄꯨꯈꯤꯅꯨ꯫ ꯑꯩ ꯏꯆꯥꯁꯤ ꯅꯨꯡꯁꯤꯌꯦ꯫ ꯑꯩꯅ ꯂꯥꯟꯈꯤꯕ ꯑꯗꯨꯅ ꯃꯔꯝ ꯑꯣꯏꯔꯒ ꯏꯆꯥꯕꯨꯗꯤ ꯄꯨꯕꯤꯈꯤꯅꯨ꯫ ꯃꯥꯅꯦ, ꯄꯥꯞꯅꯦ, ꯄꯥꯞ, ꯂꯪꯖꯔꯨꯕ ꯏꯔꯥꯜ ꯑꯗꯨꯒꯤ ꯄꯥꯞ꯫ ꯏꯄꯥꯟ ꯐꯔꯤꯉꯩ ꯈꯟꯊꯍꯧꯗ ꯐꯠꯇꯕ ꯈꯣꯡꯊꯥꯡ ꯑꯗꯨꯒꯤ ꯃꯍꯩꯅꯤ꯫ ꯂꯟꯆꯦꯟꯕꯁꯨ ꯋꯥꯍꯩ ꯑꯃꯠꯇ ꯍꯥꯏꯗ ꯐꯝꯂꯤꯕ ꯃꯐꯝ ꯑꯗꯨꯁꯨ ꯍꯣꯡꯗ ꯍꯧꯒꯅꯤ ꯈꯪꯗ ꯃꯄꯤ ꯑꯣꯔꯣ ꯑꯣꯔꯣ ꯇꯥꯈꯩ ꯀꯞꯂꯤ꯫ ꯋꯥꯗꯤ ꯉꯥꯡꯗꯦ ꯍꯥꯏꯕꯨ ꯊꯃꯣꯏꯗꯨꯗꯤ ꯌꯥꯝ ꯆꯥꯛꯂꯤ꯫ ꯖꯣꯏꯆꯥꯟꯁꯤ ꯃꯥꯒꯤꯗꯤ ꯑꯃꯠꯇ ꯉꯥꯏꯔꯕ ꯃꯌꯥꯝꯕꯅꯤ, ꯃꯃꯥꯅꯤ, ꯄꯨꯝꯅꯃꯛ ꯃꯥꯒꯤ ꯃꯐꯝꯗ ꯀꯦꯖꯈꯤꯕꯅꯤ꯫ ꯃꯄꯥ ꯏꯕꯨꯡꯉꯣꯅ ꯉꯥꯎꯁꯤꯟꯅꯔꯤꯉꯩ ꯃꯤꯀꯨꯞ ꯑꯗꯨꯗ ꯃꯌꯥꯝꯕꯒꯤ ꯃꯈꯨꯠꯇꯣ ꯆꯦꯠꯅ, ꯌꯥꯝ ꯆꯦꯠꯅ ꯄꯥꯏꯗꯨꯅ ꯀꯞꯂꯤ꯫ ꯖꯣꯏꯆꯥꯟꯁꯨ ꯀꯞꯇꯕ ꯅꯠꯇꯦ, ꯀꯞꯂꯤꯕꯅꯤ꯫ ꯅꯨꯡꯉꯥꯏꯕ ꯅꯠꯇꯦ, ꯃꯤꯠꯃꯥꯡꯗ ꯎꯔꯤꯕ ꯁꯛꯇꯝꯁꯤꯡꯁꯤ ꯈꯪꯕꯅ ꯃꯄꯥꯅ ꯍꯣꯁꯄꯤꯇꯥꯜ ꯆꯠꯁꯤ ꯍꯥꯏꯕꯗ ꯌꯥꯈꯤꯗꯕꯅꯤ꯫ ꯊꯝꯃꯣ꯫ ꯖꯣꯏꯆꯥꯟ ꯃꯅꯥꯎꯒꯤ ꯃꯈꯨꯠꯇꯨ ꯁꯝꯗꯨꯅ ꯊꯧꯔꯛꯂꯤ ꯃꯐꯝ ꯑꯗꯨꯗꯒꯤ꯫ ꯃꯄꯥ ꯏꯕꯨꯡꯉꯣ ꯅꯤꯡꯊꯦꯝꯅ ꯂꯩꯔꯤꯕ ꯃꯐꯝ ꯑꯗꯣꯝꯗ ꯂꯥꯛꯇꯨꯅ ꯐꯝꯃꯤ꯫ ꯅꯤꯡꯊꯦꯝꯗꯣ ꯅꯤꯡꯉꯝꯗ ꯑꯆꯧꯕ꯫ ꯖꯣꯏꯆꯥꯟ ꯃꯄꯤ ꯑꯣꯔꯣ ꯑꯣꯔꯣ ꯇꯥꯈꯩ ꯃꯣꯃꯣ ꯅꯣꯛꯅ, ꯕꯕꯥ, ꯏꯄꯥꯕꯨ ꯀꯔꯤ ꯑꯣꯏꯔꯤꯁꯤꯒꯦ? ꯍꯟꯗꯛ ꯖꯣꯏꯆꯥꯟ ꯀꯞꯂꯒ ꯃꯄꯥꯕꯨ ꯀꯣꯟꯁꯤꯟꯖꯗꯨꯅ, ꯕꯕꯥ, ꯀꯞꯀꯅꯨ ꯕꯕꯥ, ꯑꯩ ꯕꯕꯥꯅ ꯀꯞꯄ ꯎꯅꯤꯡꯗꯦ, ꯕꯕꯥꯅ ꯀꯞꯄ ꯎꯅꯤꯡꯗꯦ꯫ ꯑꯩꯁꯨ ꯕꯕꯥ ꯅꯨꯡꯁꯤ꯫ ꯇꯥꯏꯕꯪ ꯃꯄꯨꯅ ꯂꯥꯏꯔꯩꯕꯥꯛꯇ ꯏꯃꯥ ꯃꯊꯟꯇ ꯊꯝꯕꯗ ꯅꯨꯡꯉꯥꯏꯇ꯭ꯔ ꯃꯥꯜꯂꯦ꯫ ꯃꯆꯥ ꯑꯩꯕꯨ ꯏꯃꯥꯒꯤ ꯃꯅꯥꯛꯇ ꯄꯨꯔꯒꯦ ꯍꯥꯏꯔꯛꯂꯦ꯫ ꯕꯕꯥꯒꯤꯗꯤ ꯌꯥꯏꯃ ꯂꯩꯔꯤꯁꯤꯗꯤ꯫ ꯂꯟꯆꯦꯟꯕ ꯃꯈꯣꯟ ꯊꯣꯛꯅ ꯀꯞꯂꯛꯂꯤ ꯉꯁꯥꯏ ꯃꯈꯩ ꯃꯈꯣꯟ ꯊꯣꯛꯇꯕꯤ ꯀꯞꯂꯝꯕꯗꯒꯤ꯫ ꯇꯥꯃꯣ꯫ ꯅꯤꯡꯊꯦꯝ ꯃꯆꯥꯒꯤ ꯃꯀꯣꯛꯇ ꯅꯥꯟꯊꯕꯤꯗꯨꯅ, ꯑꯆꯧꯕ, ꯅꯅꯥꯎ ꯑꯇꯣꯝꯕ, ꯋꯥꯗꯨ ꯃꯈꯥ ꯇꯥꯕ ꯅꯪꯗꯦ꯫ ꯂꯟꯆꯦꯟꯕ, ꯖꯣꯏꯆꯥꯟ, ꯕꯕꯥ꯫ ꯅꯨꯡꯗꯥꯡꯗꯣ ꯇꯨꯝꯕ ꯆꯪꯅꯔꯛꯂꯤ꯫ ꯑꯗꯨꯕꯨ ꯅꯨꯄꯤ ꯃꯥꯗꯤ ꯅꯨꯄꯥ ꯃꯥꯕꯨ ꯅꯣꯡꯃ ꯅꯣꯡꯃꯒꯤ ꯋꯥꯔꯧꯕ ꯍꯦꯜꯂꯛꯂꯤ꯫ ꯁꯦꯜ ꯄꯤꯔꯛꯂꯤꯗꯣ ꯃꯥꯅꯗꯤ ꯎꯁꯤꯠꯇ꯭ꯔꯤꯕꯅꯤ, ꯑꯋꯟꯄꯣꯠ ꯂꯩꯕ ꯉꯝꯃꯣꯏ ꯈꯟꯕꯩꯅꯤ ꯍꯥꯏꯅ ꯈꯟꯈ꯭ꯔꯤ꯫ ꯇꯥꯟꯖꯥꯗꯨꯗ ꯅꯨꯄꯥ ꯃꯥꯒꯤ ꯃꯦꯁꯦꯖ ꯂꯥꯛꯏ, ꯍꯥꯡꯗꯣꯛꯇꯨꯅ ꯌꯦꯡꯉꯤ꯫ ꯂꯨꯍꯣꯡꯕ ꯑꯃ ꯊꯣꯛꯄꯁꯦ ꯁꯦꯜ ꯌꯥꯝ ꯆꯪꯕꯅꯤ꯫ ꯄꯣꯠ ꯌꯥꯝ ꯍꯥꯞꯀꯦꯔꯥ ꯍꯥꯞꯄꯣꯏꯔꯥ ꯁꯦꯜꯒꯤ ꯃꯊꯧ ꯉꯥꯛꯇꯅꯤ꯫ ꯑꯩꯅ ꯄꯤꯔꯤꯕ ꯈꯔꯗꯨꯅ ꯁꯤꯖꯤꯟꯅꯧ꯫ ꯅꯕꯨꯛ ꯐꯠꯇꯕ ꯈꯟꯒꯅꯨ ꯏꯕꯦꯝꯃ, ꯅꯕꯨꯛ ꯃꯅꯨꯡꯗ ꯇꯤꯟ ꯌꯥꯎꯔꯝꯂꯅꯤ꯫ ꯈꯔ ꯂꯩꯔꯗꯤ ꯃꯍꯤꯡ ꯀꯥꯔꯛꯂꯅꯤ꯫ ꯏꯁꯧ ꯌꯥꯝ ꯇꯧꯕ꯭ꯔꯥ ꯍꯥꯏꯕꯣ?
ꯌꯥꯝ ꯒ꯭ꯌꯥꯟ ꯇꯥꯅ ꯍꯥꯏꯔꯝꯂꯒ ꯍꯥꯟꯅꯒꯤ ꯐꯤꯕꯝꯗ ꯑꯃꯨꯛ ꯍꯟꯖꯤꯜꯂꯛꯏ ꯅꯨꯡꯁꯤꯠꯁꯨ ꯃꯆꯤꯟꯗ ꯄꯣꯝꯊꯩ ꯁꯣꯝꯗꯅ ꯀꯝꯗꯧꯔꯤ ꯑꯁ ꯊꯣꯛꯇꯧꯅꯨꯀꯣ ꯃꯤ ꯈꯔꯒ ꯁꯥꯎꯔꯤꯉꯩꯗꯨꯗ ꯂꯨꯍꯣꯡꯕ ꯉꯝꯃꯣꯏ ꯑꯃꯨꯛ ꯍꯥꯏꯔꯛꯀꯅꯤ ꯕꯦꯂꯤꯛ ꯉꯥꯟꯕꯒꯤ ꯃꯈꯨꯠꯇꯨ ꯀꯟꯊꯣꯛꯂꯒ ꯆꯠꯂꯣꯁꯦ ꯑꯝꯇ ꯑꯩ ꯅꯩꯔꯝꯒꯦ ꯇꯧꯅꯨ ꯍꯥꯏꯃꯤꯀꯣ ꯑꯩ ꯄꯥꯈꯠꯂꯤꯀꯣ ꯔꯤꯖꯥ ꯆꯠꯂꯣ ꯃꯃꯥꯗꯒ ꯐꯣꯟ ꯇꯧꯔꯛꯄ꯭ꯔꯥ ꯑꯝꯇ ꯌꯦꯡꯉꯨꯆꯣ ꯀꯩꯒꯤꯅꯣ ꯁꯣꯏꯗ꯭ꯔꯦ ꯂꯨꯍꯣꯡꯕ ꯍꯥꯏꯗꯣꯛꯂꯝꯕ ꯃꯔꯨꯞꯀꯤ ꯄꯥꯈꯠꯆꯕ ꯃꯇꯧꯗꯨꯗ ꯈꯨꯕꯤ ꯑꯅꯤ ꯆꯪꯗꯅ ꯍꯣꯠꯅꯖꯔꯤꯕ ꯃꯔꯨꯞꯇꯣ ꯁꯥꯎꯔꯛꯀꯦ ꯇꯧꯔꯛꯏ ꯌꯥꯝ ꯍꯦꯟꯖꯤꯜꯂꯛꯀꯅꯨꯀꯣ ꯅꯪꯒꯤꯗꯃꯛ ꯑꯩꯅ ꯇꯧꯔꯤꯁꯦ ꯑꯩꯅ ꯋꯥꯔ ꯑꯆꯧꯕ ꯑꯃ ꯆꯪꯂꯤ ꯑꯗꯨꯒ ꯅꯣꯏ ꯑꯅꯤꯅ ꯈꯨꯠꯂꯥꯏ ꯄꯤꯁꯤꯜꯂꯛꯀꯗ꯭ꯔꯥ ꯍꯥꯏꯔꯒ ꯌꯦꯛꯅꯕꯒꯤꯗꯃꯛ ꯈꯨꯕꯥꯛ ꯈꯨꯕꯤ ꯂꯩꯔꯦ ꯀꯩ ꯄ꯭ꯔꯃꯥꯟꯅꯣ ꯅꯪꯒꯤꯗꯣ ꯑꯩ ꯈꯪꯗꯦ ꯃꯦꯁꯦꯖ ꯊꯥꯔꯅꯨ ꯍꯥꯏꯃꯦ ꯍꯜꯂꯦ ꯑꯅꯤꯗꯣ ꯄꯥꯏꯁꯤꯜꯂꯛꯇꯨꯅ ꯐꯣꯟꯗꯨꯗ ꯁꯪꯇ꯭ꯔꯤ ꯌꯦꯡꯂꯛꯏ ꯃꯦꯁꯦꯖꯀꯤ ꯃꯔꯣꯟ ꯍꯦꯉꯥ ꯉꯁꯤꯅꯦ ꯏ ꯀꯥꯔꯛꯇꯅ ꯃꯤ ꯍꯥꯠꯅꯤꯀꯣ ꯉꯥꯟꯕ ꯃꯃꯤꯠ ꯂꯧꯊꯣꯛꯇꯨꯅ ꯃꯥꯏꯁꯦ ꯑꯩ ꯍꯥꯠꯀꯦ ꯍꯥꯏꯗꯣꯏꯖꯥꯠꯂꯣ ꯕꯦꯂꯤꯛ ꯃꯦꯁꯦꯖ ꯑꯃ ꯇꯥꯏꯄꯤꯡ ꯇꯧꯏ ꯅꯪꯅ ꯍꯜꯂꯁꯨ ꯃꯣꯡꯐꯝꯗꯒꯤ ꯍꯧꯒꯠꯂꯛꯑꯒ ꯑꯃꯨꯛ ꯆꯦꯟꯅꯤ ꯋꯥ ꯂꯣꯏꯔꯦ ꯅꯨꯡꯁꯤ ꯑꯃꯨꯛꯁꯨ ꯍꯜꯂꯛꯏ ꯅꯪꯒꯤ ꯑꯗꯣ ꯑꯩꯉꯣꯟꯗ ꯆꯪꯗꯧ ꯅꯠꯇꯦ ꯑꯗꯨꯒꯤ ꯁꯔꯨꯛ ꯅꯪꯒꯤ ꯁꯦꯜꯁꯦ ꯂꯧꯔꯨ ꯂꯥꯎ ꯍꯧꯖꯤꯛꯃꯛ ꯕꯦꯂꯤꯛ ꯅꯣꯡꯃꯤ ꯃꯦꯁꯦꯖ ꯍꯜꯂꯤ ꯅꯪꯒꯤꯗꯣ ꯑꯩꯁꯦ ꯍꯧꯖꯤꯛꯃꯛ ꯎꯅꯤꯡꯂꯛꯄꯩ ꯋꯥꯔꯣ ꯑꯩ ꯀꯩꯝ ꯈꯪꯗꯦ ꯅꯪꯒꯤ ꯁꯦꯜꯁꯦ ꯂꯧꯔꯨ ꯂꯥꯎ ꯍꯥꯏꯕꯅꯤꯀꯣ ꯑꯩ ꯎꯅꯤꯡꯂꯒ ꯑꯗꯨꯛ ꯋꯥꯅ ꯈꯪꯗꯣꯏ ꯁꯔꯨꯛ ꯉꯁꯥꯏꯅ ꯑꯗꯨꯃꯥꯏꯅ ꯁꯦꯡꯅ ꯍꯥꯏꯔꯧ ꯌꯥꯗ꯭ꯔꯣ ꯑꯃꯨꯛ ꯇꯦꯡꯀꯜ ꯄꯨꯊꯣꯛꯇꯅ ꯂꯥꯎꯔꯒ ꯂꯩꯗꯣꯏ ꯁꯔꯨꯛ ꯅꯨꯡꯁꯤ ꯎꯄꯥꯏ ꯂꯩꯇ꯭ꯔꯗꯅ ꯃꯊꯥ ꯁꯥꯕꯒꯤ ꯏꯃꯣꯖꯤ ꯑꯃ ꯊꯥꯖꯤꯜꯂꯛꯏ ꯕꯦꯂꯤꯛ ꯅꯣꯛꯃꯤ ꯎꯅꯤꯡꯕꯅ ꯂꯩꯕ ꯉꯝꯗ꯭ꯔꯕꯣ ꯍꯦꯉꯥ ꯁꯨꯠꯑꯞ ꯕꯦꯂꯤꯛ ꯊꯤꯛ ꯅꯣꯛꯏ ꯉꯥꯟꯕꯅ ꯑꯁ ꯌꯥꯔꯤꯕ ꯈꯔ ꯊꯥꯅꯔꯗꯦ ꯏꯁ ꯃꯇꯥꯡ ꯆꯥꯗꯅ ꯈꯝꯕꯟꯕꯒ ꯑꯃꯨꯛ ꯇꯧꯔꯛꯏꯔꯣ ꯅꯠꯇꯦꯕ ꯅꯪꯒꯤ ꯅꯨꯄꯤꯁꯤꯗꯤ ꯐꯣꯟ ꯇꯧꯔꯛꯂꯦꯍꯦ ꯁꯦ ꯄꯥꯏꯌꯣ ꯉꯥꯟꯕ ꯀꯤꯗꯤ ꯀꯤꯖꯔꯕꯅꯤ ꯑꯗꯨꯕꯨ ꯀꯤꯅ ꯄꯥꯏꯈꯠꯂꯛꯏ ꯍꯦꯜꯂꯣꯒ ꯇꯥꯅꯤꯡꯗꯦ ꯅꯪꯒꯤ ꯁꯦꯜꯁꯦ ꯌꯥꯝ ꯊꯨꯅ ꯂꯧꯕ ꯂꯥꯛꯑꯣ ꯅꯠꯇ꯭ꯔꯗꯤ ꯀꯌꯥ ꯅꯥꯇꯩ ꯆꯥꯅꯔꯣꯏ ꯍꯣꯏꯕ ꯂꯥꯛꯀꯦ ꯍꯧꯖꯤꯛ ꯂꯥꯛꯑꯣ ꯍꯥꯏꯔꯣ ꯂꯥꯛꯑꯣ ꯀꯣꯜꯗꯨ ꯅꯨꯄꯤꯗꯨꯅ ꯊꯝꯈ꯭ꯔꯦ ꯅꯨꯄꯥꯗꯣ ꯅꯤꯡꯉꯝꯗ ꯕꯦꯂꯤꯛꯇ ꯌꯦꯡꯂꯛꯏ ꯀꯩꯅꯣ ꯀꯩ ꯃꯤꯠꯌꯦꯡꯅꯣ ꯑꯁꯨꯛ ꯅꯨꯡꯉꯥꯏꯕ ꯄꯥꯎꯁꯤꯕꯨ ꯑꯩꯉꯣꯟꯗ ꯁꯥꯎꯗꯨꯅ ꯇꯧꯔꯤꯔꯣ ꯌꯦꯡꯗꯦ ꯆꯣ ꯀꯃꯥꯏꯅ ꯇꯧꯗꯣꯏꯅꯣ ꯁꯤꯕꯣ ꯔꯤꯆꯥꯔꯠꯅ ꯆꯠꯊꯣꯛꯂꯨꯔꯣ ꯑꯗꯨꯒ ꯇꯥꯈꯩ ꯁꯥꯎꯖꯤꯜꯂꯝꯃꯣ ꯅꯨꯄꯤꯅ ꯐꯅ ꯈꯟꯖꯔꯁꯨ ꯅꯨꯄꯥꯗꯨꯅ ꯁꯥꯎꯔꯛꯂꯗꯤ ꯀꯤꯕꯅꯤ ꯃꯥꯁꯨ ꯁꯣꯏꯗꯅ ꯀꯤꯅꯤ ꯅꯨꯄꯤ ꯑꯃꯒ ꯅꯨꯄꯥ ꯑꯃꯒ ꯎꯅꯕꯗ ꯅꯨꯄꯥꯗꯨꯅ ꯋꯥ ꯀꯟꯅ ꯉꯥꯡꯕ ꯍꯥꯏꯁꯦ ꯅꯨꯄꯤꯗꯨꯅ ꯀꯤꯔꯗꯝꯅꯤ ꯑꯗꯨꯒ ꯅꯣꯏꯒꯤꯁꯤꯅ ꯍꯦꯟꯅ ꯆꯥꯟꯁ ꯋꯥꯡꯉꯤ ꯃꯔꯝꯗꯤ ꯅꯨꯡꯗꯥꯡꯅꯤ ꯅꯪꯅ ꯆꯠꯇꯣꯏꯁꯦ ꯕꯦꯂꯤꯛ ꯅꯣꯛꯇꯨꯅ ꯍꯦꯔꯥ ꯁꯤꯗꯤ ꯅꯪꯒꯤ ꯑꯔꯨ ꯁꯕꯖꯦꯛꯅꯤ ꯀꯩꯅꯣ ꯈꯗ꯭ꯔꯛ ꯃꯆꯥ ꯑꯃꯇꯪ ꯇꯧꯁꯤꯜꯂꯣ ꯉꯥꯟꯕꯁꯨ ꯑꯁꯥ ꯑꯃ ꯎꯔꯛꯄꯒꯨꯝ ꯃꯃꯣꯟ ꯅꯣꯛꯂꯒ ꯑꯍꯣꯏꯗꯦ ꯑꯗꯨꯛ ꯂꯥꯏꯕꯗꯨꯕꯨ ꯑꯩ ꯇꯧꯒꯦ ꯉꯥꯟꯕ ꯐꯨ ꯍꯧꯒꯠꯇꯨꯅ ꯒꯥꯔꯤ ꯁꯣꯗ ꯄꯥꯏꯈꯠꯂꯤ ꯕꯦꯂꯤꯛ ꯑꯃꯗꯤ ꯔꯤꯆꯥꯔꯠ ꯃꯈꯨꯠꯀ ꯎꯠꯇꯨꯅ ꯒꯨꯗ ꯂꯛ ꯉꯥꯟꯕꯁꯨ ꯅꯣꯛꯃꯤ ꯃꯍꯥꯛꯇ ꯅꯣꯝꯃꯤ ꯕꯦꯂꯤꯛꯅ ꯑꯩꯈꯣꯏ ꯇꯨꯝꯂꯒꯅ ꯉꯥꯏꯔꯝꯗꯣꯏꯅꯤ ꯉꯥꯟꯕꯗꯣ ꯅꯨꯡꯁꯤꯍꯣꯏꯒꯤ ꯂꯩꯀꯥꯏꯗ ꯌꯧꯁꯤꯜꯂꯛꯏ ꯐꯣꯟꯁꯨ ꯕꯦꯂꯤꯛꯅ ꯄꯥꯏꯍꯧꯔꯤ ꯑꯁ ꯑꯩꯗꯤ ꯐꯣꯟꯁꯨ ꯊꯝꯂꯝꯃꯦꯗꯅ ꯆꯪꯕꯁꯨ ꯐꯖꯗ ꯂꯦꯞꯇꯨꯅ ꯂꯩꯕꯗ ꯇꯥꯔꯦ ꯀꯤꯒꯟꯈ꯭ꯔꯕ ꯅꯨꯄꯥꯗꯣ ꯑꯍꯤꯡꯗꯨꯗ ꯃꯊꯟꯇ ꯂꯩꯔꯝꯃꯤ ꯃꯥꯅ ꯂꯥꯛꯂꯤꯗꯣ ꯒꯥꯔꯤ ꯑꯆꯧꯕꯁꯨ ꯅꯠꯇꯦ ꯕꯥꯏꯛꯇꯨꯗ ꯂꯥꯛꯄꯅꯤ ꯅꯨꯄꯤ ꯃꯥꯁꯨ ꯂꯛꯅꯒꯤ ꯌꯥꯎꯅ ꯂꯛꯅꯔꯤꯕ꯭ꯔꯥ ꯊꯣꯛꯂꯛꯇꯦ ꯅꯨꯄꯥ ꯃꯥꯗꯤ ꯀꯤꯕ ꯁꯨꯝ ꯍꯦꯟꯒꯠꯂꯛꯏ ꯀꯔꯤ ꯅꯨꯄꯤꯅꯣ ꯑꯁ ꯑꯃꯅ ꯑꯩꯕꯨ ꯑꯣꯠꯄꯁꯤꯕꯣ ꯑꯩꯅ ꯅꯨꯡꯁꯤ ꯈꯪꯕꯩ ꯃꯉꯣꯟꯗꯤ ꯂꯥꯛꯊꯣꯛꯄ ꯉꯝꯃꯣꯏ ꯈꯪꯕꯩ ꯇꯧꯒꯦ ꯇꯧꯔꯤꯅꯤ ꯃꯥꯏꯁꯦ ꯐꯥꯒꯤꯗꯒꯤ ꯄꯨꯡꯁꯨ ꯊꯦꯡꯖꯤꯜꯂꯛꯏ ꯉꯥꯟꯕ ꯍꯟꯕꯁꯨ ꯉꯝꯂꯝꯗꯦ ꯅꯨꯡꯁꯤ ꯃꯥꯅ ꯂꯥꯛꯑꯣ ꯍꯥꯏꯔꯛꯄ ꯑꯣꯏꯕꯅ ꯌꯨꯝꯗ ꯍꯟꯒꯦ ꯍꯥꯏꯕꯁꯨ ꯉꯝꯗ ꯑꯍꯤꯡꯗꯨꯗ ꯌꯥꯝ ꯋꯥꯅ ꯈꯪꯖꯩ ꯕꯦꯂꯤꯛ ꯍꯣꯏꯁꯨ ꯍꯥꯏꯊꯈ꯭ꯔꯦ ꯐꯣꯟꯗꯨꯁꯨ ꯀꯔꯤꯁꯨ ꯎꯗ꯭ꯔꯦ ꯉꯥꯟꯕ ꯑꯍꯤꯡꯗꯣ ꯌꯥꯝ ꯋꯥꯅ ꯈꯥꯡꯕ ꯇꯥꯔꯦ ꯏꯪꯁꯨ ꯌꯥꯝ ꯏꯁꯤꯡꯂꯛꯂꯕꯅꯤ ꯅꯪ ꯈꯪꯂꯔꯣꯏꯗ꯭ꯔꯥ ꯑꯩꯅ ꯑꯁꯨꯛ ꯋꯥꯅ ꯈꯥꯡꯂꯤꯁꯦ ꯅꯨꯄꯤ ꯅꯣꯏꯒꯤ ꯊꯃꯣꯏꯁꯦ ꯁꯨꯃꯥꯏꯅ ꯂꯣꯏꯅ ꯇꯧꯕ꯭ꯔꯣ ꯇꯨꯝꯊꯈ꯭ꯔꯦ ꯃꯊꯪꯒꯤ ꯑꯌꯨꯛꯅꯤ ꯊꯣꯏꯕꯁꯨ ꯃꯍꯧꯁꯥꯒꯨꯝ ꯋꯥꯀꯤꯡ ꯊꯣꯛꯆꯔꯛꯄꯅꯤ ꯅꯨꯄꯥ ꯑꯃ ꯈꯨꯔꯨꯗ ꯉꯥꯊꯗꯨꯅ ꯇꯨꯝꯂꯤꯕꯗꯨ ꯎꯕꯗ ꯉꯛꯅ ꯆꯞ ꯂꯦꯞꯄꯤ
ꯅꯥꯀꯟꯗꯁꯨ ꯕꯥꯏꯛꯇꯨ ꯈꯥꯝꯃꯤ ꯁꯤꯗꯤ ꯏꯕꯥꯏ ꯃꯆꯥ ꯅꯠꯇ꯭ꯔꯅꯦ ꯄꯔꯄ ꯑꯃꯨꯛ ꯆꯦꯟꯁꯤꯜꯂꯛꯏ ꯃꯆꯦꯒꯤ ꯃꯅꯥꯛꯇ ꯆꯦ ꯅꯨꯡꯁꯤ ꯃꯄꯥꯅ ꯍꯥꯊꯨ ꯆꯦꯜꯂꯛꯄꯗꯨꯗ ꯉꯛꯅ ꯀꯩꯗꯧꯔꯦ 이외 mꯆꯥꯗꯣ 통화도 ꯂꯩꯍꯧꯔꯤ ꯁꯦꯜꯗꯣ ꯄꯤꯊꯣꯛꯂꯨꯔꯣ ꯑꯁꯦꯡꯕꯩ ꯂꯩꯍꯧꯔꯤꯃꯤ ꯅꯨꯡꯁꯤ ꯉꯔꯥꯡ ꯃꯥꯅ ꯍꯥꯏꯈꯤꯕꯗꯣ ꯅꯤꯡꯁꯤꯡꯂꯛꯏ ꯃꯥ ꯉꯔꯥꯡ ꯌꯥꯝ ꯁꯥꯎꯈꯤꯕꯅꯤ ꯂꯥꯛꯇ꯭ꯔꯦ ꯈꯟꯗꯨꯅ ꯅꯨꯡꯁꯤ ꯄ꯭ꯔꯣꯞ ꯆꯦꯟꯊꯣꯔꯛꯏ ꯉꯥꯟꯕꯗꯣ ꯈꯨꯔꯨꯗ ꯉꯥꯊꯗꯨꯅ ꯇꯨꯝꯗꯨꯅ ꯂꯩꯔꯝꯃꯤ ꯉꯥꯟꯕ